ꯍꯧꯈꯤꯕ ꯗꯤꯁꯦꯝꯕꯔꯒꯤ ꯇꯥꯡ 1ꯗ ꯏꯝꯐꯥꯜ ꯏꯁ ꯗꯤꯁꯇ꯭ꯔꯤꯛꯀꯤ ꯈꯦꯇ꯭ꯔꯤꯒꯥꯎ ꯁꯕꯜ ꯂꯩꯀꯥꯏꯗ ꯊꯣꯛꯄ ꯊꯧꯗꯣꯛ ꯑꯃꯗ ꯌꯨꯕ ꯀ꯭ꯂꯕ ꯈꯦꯇ꯭ꯔꯤꯒꯥꯎꯅ ꯃꯩꯇꯩ ꯄꯥꯉꯜꯒꯤ ꯑꯣꯔꯒꯅꯥꯏꯖꯦꯁꯟ ꯑꯃꯗꯤ ꯃꯩꯇꯩꯒꯤ ꯑꯣꯔꯒꯅꯥꯏꯖꯦꯁꯟ ꯂꯣꯏꯅꯅ ꯑꯦꯇꯤꯒꯤ ꯂꯨꯆꯤꯡꯕꯁꯤꯡꯒ ꯄꯥꯎ ꯐꯥꯎꯅꯔꯒ ꯄꯨꯂꯤꯁꯇ ꯁꯤꯟꯅꯈꯤꯕ ꯑꯦꯇꯤꯒꯤ ꯊꯧꯃꯤ ꯃꯔꯤ ꯃꯤꯌꯥꯝꯗꯒꯤ ꯁꯦꯜ ꯂꯥꯛꯂꯝꯕꯒꯤꯅꯤ ꯍꯥꯏꯅ ꯄꯨꯂꯤꯁꯅ ꯐꯣꯡꯗꯣꯔꯛꯂꯤꯕ ꯑꯁꯤ ꯂꯥꯏꯕꯛ ꯊꯤꯕꯅꯤ ꯍꯥꯏꯅ ꯌꯨꯕ ꯀ꯭ꯂꯕꯅ ꯐꯣꯡꯗꯣꯔꯛꯂꯤ꯫ ꯂꯣꯏꯅꯅ ꯀ꯭ꯂꯕ ꯑꯁꯤꯒꯤ ꯃꯥꯏꯀꯩꯗꯒꯤꯁꯨ ꯁꯦꯜ ꯂꯥꯛꯂꯝꯕꯒꯤꯅꯤ ꯍꯥꯏꯅ ꯄꯨꯂꯤꯁꯇ ꯐꯣꯡꯗꯣꯛꯈꯤꯕ ꯂꯩꯇꯦ ꯍꯥꯏꯅ ꯃꯈꯥ ꯇꯥꯔꯛꯂꯤ꯫ ꯉꯔꯥꯡ ꯗꯤꯁꯦꯝꯕꯔꯒꯤ ꯗꯦꯠ 1 ꯅꯨꯃꯤꯠ ꯑꯁꯤꯗ ꯈꯦꯔꯒꯥꯎꯗ ꯊꯣꯛꯍꯟꯅꯤꯡꯗꯕ ꯊꯧꯗꯣꯛ ꯑꯃ ꯊꯣꯛꯈꯤꯕ ꯑꯗꯨꯕꯨ ꯌꯨꯕꯥꯒꯤ ꯃꯥꯏꯀꯩꯗꯒꯤ ꯅꯨꯡꯉꯥꯏꯇꯕ ꯐꯣꯡꯗꯣꯛꯆꯔꯤ꯫ ꯍꯥꯏꯔꯤꯕ ꯊꯧꯗꯣꯛ ꯑꯗꯨꯗ ꯂꯨꯍꯣꯡꯕ ꯑꯃꯁꯨ ꯂꯩꯕꯅ ꯃꯔꯝ ꯑꯣꯏꯔꯒ ꯃꯤ ꯌꯥꯝꯅ ꯆꯤꯟꯕ ꯑꯃꯈꯛ ꯑꯣꯏꯈꯤ꯫ ꯃꯔꯝ ꯑꯗꯨꯗ ꯄ꯭ꯔꯖꯥ ꯃꯌꯥꯝꯅ ꯃꯤꯑꯣꯏ ꯃꯔꯤꯈꯛ ꯐꯥꯗꯨꯅ ꯊꯝꯂꯝꯕ ꯊꯦꯡꯅꯈꯤ꯫ ꯃꯔꯝ ꯑꯗꯨꯅ ꯃꯤꯑꯣꯏ ꯃꯔꯤ ꯑꯗꯨꯕꯨ ꯋꯥꯍꯪ ꯄꯥꯎꯍꯪ ꯇꯧꯕ ꯃꯇꯝꯗ ꯑꯦꯇꯤꯅꯤ ꯍꯥꯏꯔꯛꯄꯗꯒꯤ ꯌꯨꯕꯥꯒꯤ ꯑꯦꯛꯖꯤꯀ꯭ꯌꯨꯇꯤꯚ ꯃꯦꯝꯕꯔꯁꯤꯡꯅ ꯃꯈꯣꯏꯕꯨ, "ꯍꯦ, ꯑꯗꯨꯗꯤ ꯃꯈꯣꯏꯅ ꯃꯈꯣꯏꯕꯨ ꯀꯔꯤꯝꯇ ꯇꯧꯕ ꯌꯥꯔꯣꯏ" ꯍꯥꯏꯗꯨꯅ ꯌꯨꯕꯥ ꯀ꯭ꯂꯕꯅ ꯃꯈꯣꯏꯕꯨ ꯁꯦꯐ ꯑꯣꯏꯒꯗꯕ ꯖꯒꯥꯗ ꯊꯝꯗꯨꯅ ꯑꯩꯈꯣꯏ ꯃꯊꯪ ꯃꯊꯪ ꯄꯥꯎ ꯐꯥꯎꯅꯈꯤ꯫ ꯃꯔꯨꯑꯣꯏꯅ UMPC, United Meitei Pangal council, ꯔꯦꯁ ꯑꯍꯃꯗ, ꯖꯦꯅꯔꯦꯜ ꯁꯦꯀ꯭ꯔꯦꯇꯔꯤ, ꯃꯍꯥꯛꯀ ꯄꯥꯎ ꯐꯥꯎꯅꯔꯕ ꯃꯇꯨꯡꯗ ꯑꯩꯈꯣꯏꯒꯤ ATꯒꯤ ꯂꯨꯆꯤꯡ ꯄꯨꯔꯦꯟꯁꯤꯡ ꯑꯣꯏꯕꯤꯔꯤꯕ ꯑꯊꯧꯕꯁꯤꯡꯒ ꯄꯥꯎ ꯐꯥꯎꯅꯔꯕ ꯃꯇꯨꯡꯗ ꯃꯈꯣꯏ ꯑꯗꯨ ꯀꯔꯝ ꯍꯥꯏꯅ ꯇꯧꯁꯤꯒꯦꯅ ꯍꯪꯅꯕ ꯃꯇꯝꯗ, ꯃꯈꯣꯏ ꯑꯗꯨ ꯄꯨꯂꯤꯁꯇ ꯄꯤꯕꯤꯈꯣ ꯍꯥꯏꯔꯛꯄꯒꯤ ꯃꯇꯨꯡ ꯏꯟꯅ ꯑꯩꯈꯣꯏꯅ ꯌꯨꯕꯥꯒꯤ ꯑꯦꯛꯖꯤꯀ꯭ꯌꯨꯇꯤꯚꯁꯤꯡꯅ ꯄꯨꯂꯤꯁꯇ ꯁꯤꯟꯅꯈꯤꯕꯅꯤ꯫ ꯃꯗꯨꯗ ꯍꯧꯖꯤꯛ ꯍꯧꯖꯤꯛ ꯑꯩꯈꯣꯏꯒꯤ ꯄꯨꯂꯤꯁꯅ ꯊꯣꯛꯂꯛꯂꯤꯕ ꯑꯩꯈꯣꯏꯒꯤ ꯆꯦꯔꯣꯜ ꯑꯁꯤ ꯑꯩꯈꯣꯏ ꯂꯥꯏꯕꯛ ꯌꯥꯝꯅ ꯊꯤꯕꯅꯤ꯫ ꯃꯈꯣꯏꯗ ꯑꯩꯈꯣꯏꯅ ꯄꯩꯁꯥ ꯂꯥꯛꯑꯝꯕ ꯑꯃꯗꯤ ꯄꯩꯁꯥ ꯂꯥꯛꯑꯝꯃꯤ ꯍꯥꯏꯕꯒꯤ ꯄꯣꯠ ꯑꯃꯠꯇ ꯍꯥꯏꯈꯤꯕ ꯂꯩꯇꯦ꯫ ꯃꯔꯝ ꯑꯗꯨꯅ ꯃꯁꯤ ꯃꯇꯨꯡꯗ ꯍꯥꯏꯕꯤꯗꯅꯕ ꯌꯨꯕꯥꯒꯤ ꯁꯥꯏꯠꯇꯒꯤ ꯅꯤꯡꯁꯤꯡꯖꯔꯤ꯫